ꯁꯦꯀ꯭ꯌꯨꯔꯤꯇꯤ ꯐꯣꯔꯁꯅ ꯆꯨꯔꯆꯥꯟꯗꯄꯨꯔ ꯑꯃꯁꯨꯡ ꯆꯥꯟꯗꯦꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯆꯨꯔꯆꯥꯟꯗꯄꯨꯔ ꯗꯤꯁꯇ꯭ꯔꯤꯛꯀꯤ ꯃꯅꯨꯡ ꯆꯟꯅ ꯂꯩꯕ ꯇꯩꯁꯤꯡ ꯑꯦꯔꯤꯌꯥꯗ ꯊꯤꯕ ꯍꯨꯝꯕꯒꯤ ꯊꯕꯛ ꯆꯠꯊꯕꯗ ꯐꯥꯒꯠꯂꯕ ꯈꯨꯠꯁꯨ ꯈꯨꯠꯂꯥꯏꯁꯤꯡ ꯑꯗꯨꯗꯤ 303 ꯔꯥꯏꯐꯜ ꯑꯃ, 12 ꯕꯣꯔ ꯁꯤꯡꯒꯜ ꯕꯦꯔꯦꯜ ꯔꯥꯏꯐꯜ ꯃꯔꯤ, 9mm pistol ꯑꯃ, .22 ꯔꯥꯏꯐꯜ ꯑꯃ, 12 ꯕꯣꯔ ꯁꯣꯠꯒꯟ ꯑꯃ, 7.62mmꯒꯤ ꯅꯣꯡꯃꯩ ꯃꯔꯨ 11, 9mmꯒꯤ ꯅꯣꯡꯃꯩ ꯃꯔꯨ ꯃꯉꯥ, .22ꯒꯤ ꯅꯣꯡꯃꯩ ꯃꯔꯨ ꯑꯅꯤ, 12 ꯕꯣꯔ ꯑꯦꯝꯌꯨꯅꯤꯁꯟ 36, 303 ꯔꯥꯏꯐꯜꯒꯤ ꯃꯦꯒꯥꯖꯤꯟ ꯑꯃ ꯑꯃꯗꯤ ꯄꯤꯁꯇꯜ ꯃꯦꯒꯥꯖꯤꯟ ꯑꯃꯅꯤ ꯍꯥꯏꯔꯤ꯫ ꯅꯥꯀꯜ ꯑꯃꯔꯣꯝꯗ, ꯆꯥꯟꯗꯦꯜ ꯗꯤꯁꯇ꯭ꯔꯤꯛꯀꯤ ꯁꯔꯥꯡ ꯇꯝꯄꯥꯛ ꯑꯃꯁꯨꯡ ꯔꯤꯟꯈꯨ ꯑꯅꯤꯒꯤ ꯃꯔꯛꯇ ꯂꯩꯕ ꯑꯦꯔꯤꯌꯥꯁꯤꯡꯗ ꯊꯤꯕ ꯍꯨꯝꯕꯒꯤ ꯊꯕꯛ ꯆꯠꯊꯕꯁꯨ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯈꯤ꯫ ꯐꯥꯒꯠꯂꯕ ꯈꯨꯠꯂꯥꯏꯁꯤꯡ ꯑꯗꯨꯗꯤ AK-47 rifle ꯑꯃ, ꯔꯥꯏꯐꯜ ꯑꯗꯨꯒꯤ ꯃꯦꯒꯥꯖꯤꯟ ꯑꯃ, 9mm ꯄꯤꯁꯇꯜꯒꯤ ꯃꯦꯒꯥꯖꯤꯟ ꯑꯃ, ꯂꯣꯀꯦꯜ ꯃꯦꯗ ꯃꯣꯔꯇꯥꯔ ꯑꯍꯨꯝ, ꯂꯣꯀꯦꯜ ꯃꯦꯗ ꯃꯣꯔꯇꯥꯔ ꯂꯥꯏꯚ ꯕꯣꯝ ꯑꯅꯤ ꯑꯃꯗꯤ ꯁꯤꯡꯒꯜ ꯕꯦꯔꯦꯜ ꯔꯥꯏꯐꯜ ꯑꯃꯒꯅꯤ ꯍꯥꯏꯔꯤ꯫